ꯍꯦꯜꯂꯣ ꯐ꯭ꯔꯦꯟꯁ, 112 ꯃꯅꯤꯄꯨꯔ ERSSꯀꯤ ꯁꯨꯄꯔꯚꯥꯏꯖꯔ ꯑꯃ ꯑꯣꯏꯅ ꯑꯩ ꯃꯌꯥꯝꯗ ꯀꯔꯤꯒꯨꯝꯕ ꯑꯃꯇꯪ ꯍꯥꯏꯖꯒꯦ꯫ ꯃꯗꯨꯗꯤ ꯀꯔꯤꯅꯣ ꯍꯥꯏꯔꯒ, ꯗꯤꯁꯦꯝꯕꯔ 19, 2020ꯗ ꯑꯩꯈꯣꯏꯒꯤ ERSSꯁꯤ ꯑꯩꯈꯣꯏ ꯏꯅꯣꯒ꯭ꯔꯦꯁꯟ ꯇꯧꯋꯦ꯫ ꯑꯗꯨꯒꯤ ꯃꯇꯝꯗꯨꯗ ꯑꯩꯈꯣꯏꯅ ꯄ꯭ꯔꯖꯥꯅ ꯑꯩꯈꯣꯏꯗ ꯑꯋꯥꯕ ꯇꯥꯔꯕꯁꯤꯡꯗ ꯀꯣꯜ ꯇꯧꯔꯛꯄ ꯌꯥꯕꯒꯤ ꯈꯨꯗꯣꯡꯆꯥꯕ ꯂꯩꯔꯝꯕꯁꯤ ꯀꯔꯝ ꯀꯔꯝꯕ ꯇꯦꯂꯤꯐꯣꯟ ꯁꯤꯝꯁꯤꯡꯗꯒꯤ ꯌꯥꯒꯦ, ꯃꯣꯕꯥꯏꯜ ꯁꯤꯝꯁꯤꯡꯗꯒꯤ ꯌꯥꯒꯦ ꯍꯥꯏꯔꯒꯗꯤ, ꯚꯣꯗꯥ VI ꯁꯤꯃ ꯌꯥꯔꯦꯀꯣ, ꯑꯗꯒꯤ BSNL ꯌꯥꯔꯦ, ꯖꯤꯑꯣ ꯌꯥꯔꯦ꯫ ꯑꯗꯨ ꯑꯦꯌꯥꯔꯇꯦꯜꯁꯤ ꯁꯨꯡꯌꯥ ꯌꯥꯔꯝꯗꯕꯅꯤ꯫ ꯃꯅꯤꯄꯨꯔꯗꯗꯤ ꯑꯌꯥꯝꯕꯁꯤ ꯑꯦꯌꯥꯔꯇꯦꯜ ꯁꯥꯔꯚꯤꯁꯁꯤ ꯅꯨꯡꯉꯥꯏ ꯍꯥꯏꯅ ꯆꯤꯡ ꯃꯥꯟꯗ ꯀꯔꯤꯗꯤ ꯑꯦꯌꯥꯔꯇꯦꯜꯁꯤꯅ ꯃꯦꯛꯁꯤꯃꯝ ꯄꯥꯏꯕꯅꯤ꯫ ꯑꯗꯨ ꯑꯦꯌꯥꯔꯇꯦꯜ ꯌꯥꯗꯅ ꯂꯩꯔꯝꯕꯗꯣ ꯑꯩꯈꯣꯏꯒꯤ ꯌꯥꯝꯅ ꯈꯨꯗꯣꯡꯆꯥꯗꯕ ꯃꯌꯥꯝ ꯑꯃ ꯂꯩꯅꯈꯤꯕ ꯃꯥꯜꯂꯦ꯫ ꯑꯗꯨꯅ ꯃꯌꯥꯝꯅꯁꯨ ꯅꯣꯏ ERSS ꯂꯩꯕꯒꯤꯗꯤ ꯌꯥꯝ ꯅꯨꯡꯗꯤ ꯅꯨꯡꯉꯥꯏꯔꯦ, ꯑꯗꯨꯒ ꯑꯩꯈꯣꯏꯅ ꯀꯔꯤꯒꯨꯝꯕ ꯑꯃ ꯍꯪꯅꯤꯡꯕ ꯈꯣꯠꯅꯤꯡꯕ ꯇꯧꯕ ꯃꯇꯝꯗ ꯀꯣꯜꯁꯦ ꯍꯦꯛꯇ ꯄꯥꯏꯕꯤꯔꯛꯇꯦ ꯍꯥꯏꯅ ꯑꯩꯈꯣꯏ ꯄꯥꯔꯁꯣꯅꯦꯜ ꯑꯩꯈꯣꯏꯗ ꯍꯥꯏꯕꯤꯔꯛꯄꯗꯁꯨ ꯌꯥꯎꯋꯦ꯫ ꯑꯗꯣ ꯁꯣꯝꯅ ꯄꯥꯏꯕꯤꯕ ꯁꯤꯝꯗꯣ ꯀꯔꯤꯅꯣ ꯍꯪꯀꯥꯟꯗ ꯑꯩꯈꯣꯏꯁꯦ ꯑꯦꯌꯥꯔꯇꯦꯜꯅꯦ ꯍꯥꯏꯔꯛꯄ꯫ ꯑꯗꯣ ꯑꯦꯌꯥꯔꯇꯦꯜ ꯁꯥꯔꯚꯤꯁꯇꯤ ꯑꯩꯈꯣꯏ ꯍꯧꯖꯤꯛ ꯑꯗꯨꯒꯤ ꯀꯩꯅꯣꯁꯤ, ꯐꯦꯁꯤꯂꯤꯇꯤꯗꯨ ꯄꯤꯗ꯭ꯔꯤ ꯈꯣꯠꯇ꯭ꯔꯤ ꯍꯥꯏꯕ ꯃꯇꯝꯗ ꯑꯩꯈꯣꯏ ꯅꯨꯡꯉꯥꯏꯇꯕ ꯒꯦꯞ ꯑꯃ ꯁꯨꯝ ꯂꯩꯔꯝꯕꯅꯦꯀꯣ꯫ ꯑꯗꯨꯒꯤ ꯒꯦꯞꯇꯣ ꯍꯧꯖꯤꯛꯇꯤ ꯂꯩꯇ꯭ꯔꯦ꯫ ꯑꯗꯣ ꯑꯩꯈꯣꯏꯅ ꯇꯧꯔꯛꯄ ꯌꯥꯕꯁꯦ ꯉꯁꯥꯏ ꯍꯥꯏꯖꯈꯤꯕ ꯑꯍꯨꯝꯗꯨꯃꯅꯦ, ꯑꯗꯨꯒ ꯑꯦꯌꯥꯔꯇꯦꯜꯅꯦ ꯍꯥꯞꯄꯒ ꯑꯩꯈꯣꯏ ꯁꯤꯝ ꯃꯈꯜ ꯃꯔꯤꯗꯒꯤ ꯇꯧꯕ ꯌꯥꯔꯕꯅꯤ꯫ ꯑꯩꯈꯣꯏꯒꯤꯁꯤ ꯑꯗꯨꯝ 24 ꯑꯋꯥꯔ ꯁꯥꯔꯚꯤꯁꯅꯤ ꯂꯩꯔꯤꯁꯤꯀꯣ꯫ ꯑꯗꯨꯅ ꯉꯁꯥꯏꯒꯤ ꯃꯦꯗꯤꯀꯦꯜ ꯔꯤꯂꯦꯇꯦꯠ ꯑꯣꯏꯕ, ꯑꯗꯒꯤ ꯐꯥꯌꯔꯒꯤ ꯔꯤꯂꯦꯇꯦꯠ ꯑꯣꯏꯕ, ꯑꯗꯒꯤ ꯄꯨꯂꯤꯁꯀꯤ ꯔꯤꯂꯦꯇꯦꯠ ꯑꯣꯏꯕ ꯀꯦꯁꯦꯁꯁꯤꯡꯁꯦ, ꯃꯁꯤꯗ ꯀꯅꯥꯒꯨꯝꯕ ꯑꯦꯅꯤ ꯒ꯭ꯔꯤꯚꯦꯟꯁꯦꯁ ꯂꯩꯔꯒꯗꯤ 112 ꯃꯅꯤꯄꯨꯔꯁꯤꯗ ꯗꯥꯏꯜ ꯇꯧꯕꯤꯔꯛꯑꯣ꯫ ꯑꯗꯨꯒ ꯑꯩꯈꯣꯏꯅ ꯌꯥꯝ ꯊꯨꯕ ꯃꯇꯝꯗ ꯑꯩꯈꯣꯏꯅ ꯃꯇꯦꯡꯗꯣ ꯁꯣꯏꯗꯅ ꯄꯥꯡꯖꯒꯅꯤ꯫ ꯑꯗꯣ ꯍꯧꯖꯤꯛ ꯍꯧꯖꯤꯛꯀꯤ ꯂꯩꯔꯤꯕ ꯀꯔꯦꯟ ꯁꯤꯅꯔꯤꯑꯣꯁꯤꯗꯗꯤ ꯑꯩꯈꯣꯏ ꯀꯣꯚꯤꯗꯀꯤ ꯀꯔꯤꯒꯤ ꯂꯩꯕꯅꯤꯅ ꯑꯩꯈꯣꯏꯁꯤꯗ ꯑꯗꯨꯛꯀꯤ ꯃꯇꯤꯛ ꯀꯣꯜꯁꯤ ꯂꯥꯛꯑꯦ꯫ ꯑꯩꯈꯣꯏꯅ ꯁꯤ ꯌꯥꯝꯅ ꯏꯃꯤꯗꯤꯌꯦꯠ ꯔꯦꯁꯄꯣꯟꯁ ꯄꯤꯔ ꯈꯣꯠꯂꯒ ꯑꯩꯈꯣꯏꯅ ꯑꯗꯨꯝ ꯑꯗꯨꯒꯤ ꯀꯔꯤ ꯍꯥꯏꯕ ꯇꯥꯔꯦ, ꯃꯌꯥꯝꯒꯤ ꯑꯋꯥꯕ ꯇꯥꯕꯗꯨ ꯃꯇꯦꯡ ꯄꯥꯡꯅꯕ ꯑꯩꯈꯣꯏꯅ ꯍꯣꯠꯅꯖꯩ꯫ ꯃꯌꯥꯝꯅ ꯀꯥꯎꯕꯤꯔꯒꯅꯨ, ꯑꯩꯈꯣꯏ 112 ꯃꯅꯤꯄꯨꯔꯗ ꯀꯣꯜꯁꯤ ꯇꯧꯕꯤꯌꯨ꯫ ꯑꯗꯨꯒ ꯍꯥꯟꯅ ꯌꯥꯔꯝꯗꯕ ꯑꯦꯌꯥꯔꯇꯦꯜꯗꯣ ꯌꯥꯔꯕꯅꯤ꯫ ꯁꯤ ꯍꯥꯏꯔꯒ ꯃꯌꯥꯝ ꯑꯃꯨꯛꯀ ꯈꯣꯏꯔꯝꯖꯔꯤ꯫